ꯃꯈꯣꯏ ꯃꯔꯤ ꯍꯔꯥꯎꯅ ꯒꯥꯔꯤꯗꯨ ꯊꯧꯗꯣꯛꯈꯤ꯫ ꯊꯣꯏꯕꯤꯍꯣꯏꯁꯨ ꯁꯣꯔꯣꯛꯇ ꯁꯦꯜ ꯇꯠꯇꯨꯅ ꯂꯩꯔꯝꯃꯤ꯫ ꯔꯥꯖꯅ, "ꯑꯦ, ꯊꯣꯏꯕꯤꯍꯣꯏꯅꯤꯅꯦ, ꯈꯥꯝꯃꯨ ꯚꯥꯏ꯫" ꯂꯟꯆꯦꯟꯕꯅ, "ꯑꯁ, ꯈꯥꯝꯒꯨꯝꯁꯤꯕ꯫" "ꯑꯁ, ꯈꯥꯝꯃꯨꯍꯦ ꯅꯪꯁꯨ꯫" ꯔꯥꯖꯅ ꯅꯝꯗꯨꯅ ꯈꯥꯝꯗꯨꯅ ꯀꯨꯝꯊꯔꯛꯏ꯫ ꯔꯥꯖꯅ, "ꯑꯦ, ꯊꯣꯏꯕꯤ, ꯁꯦꯜ ꯊꯠꯂꯤꯔꯣ?" ꯊꯣꯏꯕꯤꯗꯤ ꯂꯟꯆꯦꯟꯕ ꯌꯥꯎꯔꯛꯄ꯭ꯔꯥ ꯍꯥꯏꯅ ꯆꯦꯞꯊꯗꯨꯅ ꯍꯥꯏꯐꯦꯠ ꯌꯦꯡꯂꯤ꯫ ꯌꯥꯎꯕ ꯎꯕꯗꯨꯗ ꯅꯣꯛꯐꯦꯠ ꯇꯧꯅ, "ꯊꯥꯕꯜꯒꯤꯅꯦ꯫" "ꯀꯔꯝ ꯀꯥꯟꯗ ꯂꯩꯒꯦ ꯊꯥꯕꯜꯗꯤ?" "ꯍꯨꯝꯅꯤ ꯆꯟꯕ ꯅꯨꯃꯤꯠꯇꯅꯦ, ꯍꯌꯦꯡ ꯇꯥꯔꯦ꯫" ꯂꯟꯆꯦꯟꯕꯍꯣꯏꯁꯨ ꯀꯨꯝꯊꯔꯛꯏ꯫ ꯊꯣꯏꯕꯤꯅ, "ꯂꯟ, ꯅꯨꯡꯉꯥꯏꯔꯤꯕꯣ? ꯀꯝꯗꯧꯔꯤꯒꯦ?" "ꯅꯨꯡꯉꯥꯏꯔꯤꯌꯦ꯫" ꯂꯩꯁꯥꯕꯤ ꯃꯆꯥ ꯈꯔ ꯆꯪꯁꯤꯜꯂꯛꯇꯨꯅ, "ꯗꯗꯥ, ꯑꯩꯈꯣꯏ ꯊꯥꯕꯜꯒꯤ ꯄꯩꯁꯥ ꯍꯥꯞꯄꯝꯃꯣ꯫" ꯔꯥꯖ ꯂꯟꯆꯦꯟꯕꯗ ꯈꯨꯠ ꯊꯤꯟꯗꯨꯅ, "ꯑꯃꯗꯨꯗ ꯑꯣꯏꯅ ꯍꯥꯏꯔꯣ꯫ ꯑꯗꯣ ꯊꯥꯕꯜꯅ ꯗꯦꯠ ꯀꯌꯥ?" "ꯍꯨꯝꯅꯤ ꯆꯟꯕ ꯅꯨꯃꯤꯠꯅꯦ, ꯍꯌꯦꯡꯅꯦ꯫" ꯂꯟꯆꯦꯟꯕꯗ ꯑꯣꯟꯁꯤꯟꯗꯨꯅ, "ꯗꯗꯥ, ꯊꯥꯕꯜ ꯄꯩꯁꯥ ꯍꯥꯞꯄꯝꯃꯣ꯫" ꯂꯟꯆꯦꯟꯕ 500 ꯆꯞꯄꯤ ꯑꯃ ꯂꯧꯊꯣꯛꯇꯨꯅ ꯄꯤ꯫ "ꯌꯥꯎꯁꯪ ꯂꯣꯏꯕꯗ ꯑꯁꯦꯡꯕ ꯀꯨꯆꯨꯗꯤ ꯇꯥꯍꯟꯒꯅꯨꯀꯣ꯫" ꯂꯟꯆꯦꯟꯕꯒꯤ ꯋꯥꯍꯩꯗꯨꯗ ꯃꯌꯥꯝ ꯋꯥ ꯂꯥꯎꯅ ꯅꯣꯛꯏ꯫ ꯊꯣꯏꯕꯤ ꯗꯨꯀꯥꯟꯗꯒꯤ ꯂꯣꯠꯅ ꯑꯕꯤꯔꯗꯣ ꯃꯈꯨꯠꯅ ꯄꯥꯏꯗꯨꯅ ꯂꯟꯆꯦꯟꯕ ꯇꯝꯅ ꯆꯪꯁꯤꯜꯂꯛꯇꯨꯅ ꯃꯃꯥꯏꯗ ꯑꯕꯤꯔꯗꯨꯅ ꯇꯞꯅ ꯅꯥꯜꯂꯤ꯫ ꯂꯟꯆꯦꯟꯕꯗꯤ ꯄꯨꯡꯉꯛ ꯉꯛꯅ ꯌꯦꯡꯂꯤ꯫ ꯔꯥꯖ ꯍꯣꯏꯗꯤ ꯅꯣꯛꯐꯦꯠ ꯇꯧꯅ ꯌꯦꯡꯂꯤ꯫ ꯔꯣꯍꯤꯠ ꯅꯣꯛꯐꯦꯠ ꯇꯧꯅ, "ꯊꯣꯏꯕꯤ, ꯅꯪꯅ ꯅꯩꯁꯤꯜꯂꯦ, ꯀꯜꯂꯛꯆꯩ ꯇꯁꯦꯡꯅ꯫" ꯂꯟꯆꯦꯟꯕꯁꯨ ꯅꯣꯛꯐꯦꯠ ꯊꯣꯏꯕꯤꯒꯤ ꯃꯈꯨꯠꯇꯒꯤ ꯑꯕꯦꯔꯗꯨ ꯂꯧꯗꯨꯅ ꯇꯩꯁꯤꯜꯂꯤ꯫ ꯔꯥꯖꯅ, "ꯇꯣ, ꯐꯤꯂꯝ ꯇꯥꯔꯦꯗꯅ ꯁꯤꯗꯤ꯫" ꯂꯟꯆꯦꯟꯕꯅ, "ꯑꯁ, ꯇꯥꯅꯤꯡꯗ꯭ꯔꯦꯕ꯫ ꯂꯥꯛꯑꯣ, ꯃꯈꯥꯔꯣꯝꯗ ꯍꯥꯏꯊꯔꯨꯈꯤꯁꯦ꯫" ꯊꯣꯏꯕꯤꯗ ꯌꯦꯡꯗꯨꯅ, "ꯆꯠꯂꯨꯈꯤꯒꯦ, ꯆꯠꯍꯧꯔꯣꯀꯣ꯫" ꯊꯣꯏꯕꯤ ꯃꯣꯃꯣꯟ ꯅꯣꯛꯅ ꯃꯉꯛ ꯅꯣꯝꯖꯔꯛꯏ꯫ ꯂꯟꯆꯦꯟꯕ ꯍꯣꯏ ꯆꯠꯈ꯭ꯔꯕ ꯃꯇꯨꯡ ꯃꯃꯥꯏꯗꯨ ꯅꯥꯟꯗꯨꯅ ꯍꯔꯥꯎꯅ ꯌꯦꯡꯖꯗꯨꯅ ꯂꯩꯖꯍꯧꯏ꯫ ꯅꯨꯄꯤ ꯃꯆꯥ ꯑꯃꯅ, "ꯆꯦ ꯊꯣꯏꯕꯤ, ꯑꯁꯤ ꯅꯣꯏ ꯁꯥꯏꯔꯣ?" "ꯑꯣꯏꯗꯧꯔꯕꯅꯦ꯫" ꯃꯃꯥꯏꯗꯨ ꯅꯥꯟꯗꯨꯅ ꯑꯗꯨꯝ ꯂꯩ꯫ "ꯉꯁꯤꯗꯤ ꯀꯅꯥꯝꯇ ꯑꯕꯦꯔ ꯇꯩꯍꯜꯂꯣꯏ꯫ ꯑꯩ ꯆꯪꯉꯦꯍꯦ꯫" ꯊꯣꯏꯕꯤ ꯍꯔꯥꯎꯅ ꯃꯃꯥꯏꯗꯨ ꯅꯥꯟꯗꯨꯅ ꯆꯦꯟꯁꯤꯟꯈꯤ꯫ ꯂꯟꯆꯦꯟꯕ ꯍꯣꯏ ꯑꯁꯨꯝ ꯊꯧꯗꯔꯛꯄꯗ ꯂꯥꯏꯖ ꯍꯣꯏꯅ ꯊꯠꯂꯤꯕ ꯃꯐꯝꯗ ꯌꯧꯔꯝꯃꯤ꯫ ꯔꯤꯅꯥꯅ, "ꯑꯦ, ꯒꯥꯔꯤ ꯑꯃ ꯂꯥꯛꯑꯦ, ꯊꯠꯂꯣ, ꯊꯠꯂꯣ꯫" ꯂꯩꯁꯥꯕꯤ ꯌꯥꯡꯕꯅꯤꯅ ꯊꯧꯔꯤ ꯌꯥꯎꯗꯕꯤ ꯃꯈꯨꯠꯅ ꯁꯣꯔꯣꯛꯇꯨꯗ ꯖꯔ ꯁꯟꯗꯣꯛꯇꯨꯅ ꯊꯠꯂꯤ꯫ ꯂꯟꯆꯦꯟꯕ ꯒꯥꯔꯤꯗꯨ ꯈꯪꯈꯥꯝ ꯈꯥꯝꯃꯛꯇꯨꯅ ꯊꯣꯡꯅꯥꯎꯗꯒꯤ ꯃꯉꯛ ꯂꯤꯊꯣꯔꯛ, "ꯁꯤꯅꯤꯡꯉꯕꯣ? ꯀꯩ ꯈꯨꯊꯠꯅꯣꯅꯦ?" ꯃꯤꯅꯥꯅ, "ꯑꯣ, ꯁꯨꯃꯥꯏꯅ ꯅꯠꯇ꯭ꯔꯗꯤ ꯈꯥꯝꯕꯤꯔꯝꯗꯕꯗꯣ꯫" ꯔꯥꯖ ꯒꯥꯔꯤꯗꯒꯤ ꯃꯤꯅꯥꯗ ꯃꯨꯟꯅ ꯌꯦꯡꯗꯨꯅ, "ꯑꯥꯏ, ꯁꯤꯗꯤ ꯌꯥꯏꯅꯦ꯫ ꯑꯩ ꯑꯗꯨꯝ ꯇ꯭ꯔꯥꯏ ꯇꯧꯅꯤꯡꯈ꯭ꯔꯦꯗ꯫" ꯔꯣꯍꯤꯠꯅ, "ꯀꯨꯝꯁꯤꯜꯂꯛꯑꯣꯍꯦ, ꯂꯩꯁꯥꯕꯤꯅ ꯃꯈꯣꯡꯅ ꯊꯣꯡꯅ ꯈꯥꯝꯂꯛꯑꯁꯤꯕꯨ꯫" ꯔꯥꯖ ꯍꯣꯏ ꯀꯨꯝꯃꯛꯇꯨꯅ ꯃꯤꯅꯥꯗ ꯑꯣꯟꯁꯤꯟꯗꯨꯅ, "ꯏꯆꯟ ꯁꯥ, ꯅꯣꯏꯕꯨ ꯀꯩꯒꯤ ꯃꯤꯡꯒ ꯀꯧꯒꯦ?" ꯃꯤꯅꯥ ꯃꯃꯤꯠ ꯐꯥꯛꯇꯣꯛꯇꯨꯅ, "ꯏꯁ, ꯀꯔꯤ? ꯏꯆꯟ ꯀꯥꯏꯅ? ꯃꯤꯡ ꯍꯥꯡꯗꯣꯛꯂꯒ ꯅꯨꯡꯁꯤ ꯀꯥꯏꯅ ꯍꯥꯏꯔꯛꯇꯣꯏ ꯅꯠꯇ꯭ꯔꯣ?" ꯔꯥꯖ ꯅꯣꯛꯐꯦꯠ ꯇꯧꯅ, "ꯍꯣꯏ, ꯁꯤꯗꯤ ꯗꯥꯏꯔꯦꯛ ꯍꯦꯛꯇ ꯅꯝꯁꯤꯜꯂꯛꯑꯦ꯫ ꯍꯣꯏ, ꯑꯩꯁꯨ ꯗꯥꯏꯔꯦꯛ ꯍꯦꯛꯇ ꯀꯧꯔꯒꯦ꯫ ꯍꯣꯏ, ꯅꯪꯁꯦ ꯁꯤꯠ ꯍꯥꯡꯂꯗꯤ ꯍꯥꯡꯂꯤꯕ ꯁꯤꯠꯇꯣ ꯑꯃꯨꯛꯇ ꯃꯦꯟꯁꯤꯟꯖꯒꯦꯕ꯫" "ꯆꯣꯍꯦ, ꯅꯁꯛꯇꯨꯒ꯫ ꯏꯕꯨꯡꯉꯣ, ꯑꯩꯈꯣꯏꯗꯤ ꯊꯃꯣꯏꯁꯦ ꯀꯅꯥꯗ ꯁꯤꯟꯅꯖꯗ꯭ꯔꯤ꯫ ꯑꯩꯅ ꯁꯤꯟꯅꯗꯧ ꯅꯨꯄꯥꯗꯤꯅꯦ, ꯄꯨꯟꯁꯤꯒꯤ ꯑꯣꯏꯒꯗꯕꯗ ꯁꯤꯟꯅꯖꯒꯦ꯫" ꯔꯥꯖꯅ, "ꯎꯏꯁ, ꯑꯩꯁꯨ ꯀꯅꯥꯝꯇꯒꯤ ꯊꯃꯣꯏ ꯂꯧꯖꯗ꯭ꯔꯤ꯫ ꯅꯪꯒꯤ ꯄꯨꯟꯁꯤꯒꯤ ꯈꯣꯡꯂꯩꯗꯣ ꯃꯥꯟꯖ ꯑꯩꯍꯥꯛ ꯑꯣꯏꯖꯔꯒꯦ꯫" ꯃꯤꯅꯥꯒ ꯔꯥꯖꯒꯒꯤ ꯃꯇꯧꯗꯨ ꯃꯌꯥꯝ ꯅꯣꯛꯂꯤ꯫ ꯂꯟꯆꯦꯟꯕꯁꯨ ꯒꯥꯔꯤꯗꯒꯤ ꯀꯨꯝꯊꯔꯛꯏ꯫ ꯒꯥꯔꯤꯗꯒꯤ ꯍꯦꯛ ꯀꯨꯝꯊꯔꯛꯄꯗ ꯃꯍꯥꯛꯀꯤ ꯃꯤꯠꯌꯦꯡꯗꯤ ꯗꯨꯀꯥꯟ ꯃꯥꯡꯗ ꯊꯝꯈꯤ꯫ ꯂꯥꯏꯖꯥ ꯗꯨꯀꯥꯟꯗꯒꯤ ꯑꯕꯤꯔ ꯄꯥꯏꯗꯨꯅ ꯊꯣꯛꯂꯛꯂꯤ꯫ ꯂꯥꯏꯖꯥꯒꯤ ꯐꯖꯔꯕ ꯃꯥꯏꯊꯣꯡꯗꯨꯗ ꯂꯟꯆꯦꯟꯕꯗꯤ ꯃꯤꯠꯐꯝ ꯍꯣꯡꯕ ꯉꯝꯈꯤꯗ꯭ꯔꯦ꯫ ꯔꯥꯁꯤꯇꯅ ꯌꯣꯝꯂꯕ ꯃꯤꯅꯣꯛꯇꯣ ꯅꯣꯛꯐꯦꯠ ꯅꯣꯛꯐꯦꯠ ꯃꯆꯤꯟ ꯃꯆꯥꯗꯨꯅ ꯋꯥ ꯉꯥꯡꯗꯨꯅ ꯂꯥꯛꯂꯤ꯫ ꯃꯥꯂꯪꯕꯁꯨ ꯍꯦꯟꯅ ꯉꯥꯎꯍꯜꯂꯒꯦ ꯃꯇꯥꯒꯨꯝ ꯂꯥꯏꯖꯥꯒꯤ ꯁꯝꯂꯥꯡꯗꯣ ꯃꯥꯂꯪꯕ ꯃꯥꯒꯤ ꯏꯪꯂꯕ ꯅꯨꯡꯁꯤꯠꯅ ꯌꯩꯔꯗꯨꯅ ꯁꯝꯂꯥꯡꯗꯨꯕꯨ ꯍꯨꯝꯂꯔꯤ꯫ ꯂꯟꯆꯦꯟꯕꯗꯤ ꯂꯥꯏꯖꯥꯒꯤ ꯃꯇꯧꯗꯨ ꯉꯥꯎꯕ ꯍꯥꯏꯕꯗꯨ ꯑꯣꯏꯔꯤ꯫ ꯃꯥꯏꯊꯣꯡꯗ ꯇꯥꯔꯛꯂꯤꯕ ꯁꯝꯂꯥꯡꯗꯣ ꯈꯣꯝꯒꯠꯅꯤꯡꯕꯅ ꯃꯈꯨꯠꯇꯣ ꯇꯥꯁꯤꯟꯗꯅ ꯈꯥꯡꯖꯩ꯫ ꯊꯃꯣꯏꯒꯤ ꯅꯨꯡꯁꯤꯕꯕꯨ ꯀꯔꯝꯅ ꯐꯥꯎꯔꯛꯀꯅꯤ? ꯀꯔꯝꯕ ꯃꯇꯝꯗ ꯐꯥꯎꯔꯛꯀꯅꯤ? ꯀꯅꯥꯅ ꯇꯝꯕ ꯉꯝꯕ? ꯑꯗꯨ ꯀꯨꯏꯅ ꯃꯄꯥꯒꯤꯗꯃꯛ ꯅꯨꯄꯤ ꯍꯟꯅ ꯌꯦꯡꯂꯛꯇꯕ ꯂꯟꯆꯦꯟꯕ ꯉꯁꯤꯗꯤ ꯂꯥꯏꯖꯥꯒꯤ ꯏꯪꯂ ꯃꯥꯏꯊꯣꯡꯗ ꯅꯨꯡꯁꯤꯕ ꯍꯥꯏꯕꯗꯨ ꯐꯥꯎꯈ꯭ꯔꯦ꯫ ꯔꯤꯅꯥ ꯂꯟꯆꯦꯟꯕ ꯎꯕꯗ ꯉꯛꯅ ꯆꯞ ꯂꯦꯞꯅ ꯂꯩꯔꯤ꯫ "ꯑꯥꯏ, ꯁꯤꯗꯤ ꯅꯍꯥꯟꯒꯤ ꯗꯨꯀꯥꯟ ꯐꯝꯕꯗꯨꯅꯤꯅꯦ꯫" ꯂꯥꯏꯖꯥꯁꯨ ꯃꯈꯣꯏꯒꯤ ꯅꯥꯛꯇ ꯆꯪꯂꯛꯂꯤ꯫ ꯑꯗꯨꯕꯨ ꯂꯟꯆꯦꯟꯕ ꯂꯦꯞꯇꯨꯅ ꯂꯩꯔꯝꯕꯗꯨ ꯎꯕꯗ ꯉꯛꯅ, "ꯅꯪꯗꯤ ꯁꯤꯗ ꯀꯩꯗꯧꯔꯤꯕ?" "ꯅꯪꯅ ꯉꯥꯡꯕꯗꯣ ꯇꯥꯅꯤꯡꯃꯟꯗꯅ ꯂꯥꯛꯏꯅꯤ꯫" ꯂꯟꯆꯦꯟꯕꯗ ꯔꯣꯍꯤꯠ ꯍꯣꯏ ꯉꯛꯅ ꯌꯦꯡꯂꯛꯂꯤ꯫ ꯔꯥꯖ ꯉꯛꯅ, ꯅꯪꯗꯤ ꯁꯤꯅ ꯀꯥꯏꯗꯒꯤ ꯑꯃꯨꯛ?" "ꯍꯣꯔꯦꯟ ꯍꯥꯏꯕꯤꯒꯦ, ꯌꯥꯝ ꯅꯨꯡꯁꯤꯕ ꯋꯥꯔꯤꯅꯤ꯫" "ꯅꯪꯒꯤꯁꯦ ꯎꯁꯤꯠꯇ꯭ꯔꯤꯔꯣ?" ꯔꯤꯅꯥ ꯆꯪꯁꯤꯟꯗꯨꯅ ꯂꯥꯏꯖꯒꯤ ꯈꯨꯠ ꯐꯥꯗꯨꯅ ꯇꯞꯅ ꯃꯅꯥꯀꯣꯡ ꯃꯌꯥꯗ ꯆꯤꯔꯣꯜ ꯇꯧꯏ꯫ "ꯉꯥꯎꯔꯕꯣ ꯅꯪꯕꯣ? ꯂꯝꯕꯤꯅꯦ꯫ ꯑꯗꯨꯏ ꯁꯔꯨꯛ ꯌꯥꯎꯁꯪꯒꯤꯅꯦ ꯁꯦꯜ ꯂꯧꯍꯧ ꯑꯄꯪꯕꯤ꯫" ꯂꯥꯏꯖ ꯅꯣꯛꯐꯦꯠ ꯇꯧꯅ, "ꯅꯨꯡꯉꯥꯏꯅꯤ꯫" "ꯀꯩꯗꯧꯔꯦ? ꯅꯣꯛꯐꯦꯠꯀ ꯇꯧꯔꯛꯏꯗꯨꯅ?" "ꯉꯥꯡꯉꯛꯑꯣ꯫ ꯑꯩꯗꯤ ꯅꯪꯅ ꯉꯥꯡꯕ ꯇꯥꯅꯤꯡꯕꯅ ꯂꯣꯏꯔꯦꯅꯦ꯫" "ꯅꯨꯡꯉꯥꯏꯅꯤ ꯅꯪ ꯉꯁꯤ꯫" ꯃꯆꯤꯟꯗ ꯁꯣꯜꯂꯝꯗꯨꯅ ꯂꯥꯏꯖ ꯅꯣꯛꯐꯦꯠ ꯅꯣꯛꯐꯦꯠ ꯇꯦꯊ ꯇꯦꯊ, "ꯗꯗꯥ, ꯗꯗꯥ ꯑꯩꯈꯣꯏ ꯊꯥꯕꯜ ꯄꯩꯁꯥ ꯈꯔ ꯍꯥꯞꯄꯝꯃꯣ꯫" ꯂꯟꯆꯦꯟꯕ ꯊꯤꯟꯊꯔꯨꯕ ꯇꯧꯗꯅ 1K ꯂꯧꯊꯣꯛꯇꯨꯅ ꯂꯥꯏꯖꯒꯤ ꯈꯨꯠꯇ ꯄꯤ꯫ ꯔꯥꯖꯅ, "ꯀꯩꯅꯣ, ꯌꯥꯝꯃꯟꯈ꯭ꯔꯦ, ꯈꯔ ꯍꯜꯂꯛꯑꯣ꯫" "ꯌꯥꯔꯅꯤ ꯚꯥꯏ, ꯑꯩꯈꯣꯏꯁꯨ ꯊꯥꯕꯜ ꯂꯥꯛꯁꯤ꯫" ꯃꯤꯅꯥꯅ, "ꯈꯨꯂꯤꯛꯇꯣ, ꯏꯕꯨꯡ ꯅꯪ ꯌꯥꯔꯔꯣꯏ꯫ ꯑꯩꯈꯣꯏꯁꯨ ꯂꯩꯁꯥꯕꯤ ꯀꯥꯏꯗꯣ ꯑꯣꯏꯅꯤꯡꯈ꯭ꯔꯦꯗ꯫" ꯂꯟꯆꯦꯟꯕꯅ, "ꯑꯗꯣ ꯊꯥꯕꯜꯗꯤ ꯀꯩ ꯅꯨꯃꯤꯠꯅꯣ?" ꯔꯤꯅꯥꯅ, "ꯍꯌꯦꯡꯅꯦ, ꯂꯥꯛꯑꯣ ꯆꯣꯡꯁꯦ꯫" "ꯆꯤꯡꯀꯟꯕꯤ, ꯅꯪ ꯃꯤꯡ ꯀꯩ ꯀꯧꯒꯦ?" ꯂꯥꯏꯖꯅ, "ꯁꯅꯥꯇꯣꯝꯕꯤ ꯀꯧꯏ꯫" ꯔꯤꯅꯥ ꯍꯣꯏ ꯅꯣꯛꯂꯛꯂꯤ꯫ ꯂꯟꯆꯦꯟꯕꯅ, "ꯍꯣ ꯁꯅꯥꯇꯣꯝꯕꯤ, ꯍꯌꯦꯡ ꯑꯃꯨꯛ ꯊꯥꯕꯜ ꯆꯣꯡꯃꯤꯟꯅꯔꯁꯤꯗꯅ꯫" ꯑꯇꯣꯞꯄ ꯃꯥꯟꯖꯅ ꯄꯥꯏꯗ꯭ꯔꯤꯉꯩ ꯂꯥꯛꯆꯧ꯫ ꯌꯥꯎꯁꯪ ꯍꯥꯏꯗꯨꯅꯤ ꯄꯥꯈꯪ ꯂꯩꯁꯥ ꯂꯣꯏꯃꯛ ꯉꯥꯎꯅꯔꯤꯕ꯫ ꯔꯥꯖꯅ, "ꯑꯗꯨꯗꯤ ꯂꯩꯁꯥ ꯅꯪꯁꯨ ꯑꯩꯒꯤ ꯇꯥꯔꯦꯅꯦ꯫" ꯃꯤꯅꯥꯅ, "ꯍꯌꯦꯡ ꯈꯪꯅꯔꯁꯦ꯫" ꯔꯣꯍꯤꯠꯅ, "ꯑꯗꯨꯕꯨ ꯊꯥꯕꯜꯗꯤ ꯀꯥꯏꯗꯅꯣ?" ꯔꯤꯅꯥꯅ, "ꯁꯤꯒꯤ ꯂꯝꯕꯤꯁꯤꯒꯤ ꯃꯅꯤꯡ ꯄꯥꯡꯅ ꯑꯁꯨꯝ ꯂꯥꯛꯑꯣ꯫ ꯂꯧꯕꯨꯛ ꯃꯅꯥꯛꯇ ꯂꯝꯄꯥꯛ ꯑꯃ ꯂꯩꯔꯝꯅꯤ, ꯑꯗꯨꯗ ꯂꯥꯛꯑꯣ꯫" ꯑꯁꯨꯝꯅ ꯂꯟꯆꯦꯟꯕ ꯍꯣꯏꯁꯨ ꯍꯟꯈ꯭ꯔꯦ꯫ ꯂꯥꯏꯖ ꯂꯟꯆꯦꯟꯕꯅ ꯒꯥꯔꯤ ꯊꯧꯈꯤꯕ ꯃꯥꯏꯀꯩ ꯑꯗꯣꯝꯗ ꯌꯦꯡꯗꯨꯅ ꯂꯩꯍꯧꯏ꯫ ꯔꯤꯅꯥ ꯂꯥꯏꯖꯒꯤ ꯂꯨꯈꯝꯗ ꯄꯥꯛ ꯂꯥꯎꯅ ꯊꯥꯏ꯫ "ꯀꯩꯅꯣ ꯏꯕꯦꯝꯃ? ꯊꯥꯈꯤꯕ ꯈꯣꯟꯗꯥꯗꯨꯒ ꯃꯤꯠꯌꯦꯡꯗꯨꯅ ꯅꯨꯡꯁꯤ ꯃꯤꯠꯌꯦꯡꯒ ꯌꯦꯡꯉꯤꯗꯨꯅ ꯀꯩ ꯍꯥꯏꯅꯤꯡꯉꯤꯕ?" "ꯑꯁ, ꯈꯪꯗꯦꯗ꯫ ꯊꯃꯣꯏꯁꯦ ꯇꯛ ꯇꯛ ꯅꯤꯛꯂꯛꯑꯦ꯫ ꯑꯩꯗꯤ ꯉꯥꯎꯕꯨ ꯉꯥꯎꯔꯛꯇꯧꯔꯕ ꯈꯪꯗꯦ꯫" ꯃꯤꯅꯥꯅ, "ꯍꯣ, ꯍꯌꯦꯡ ꯊꯥꯕꯜꯗ ꯐꯥꯍꯧꯔꯣ ꯏꯕꯦꯝꯃ, ꯇꯞ ꯇꯥꯏ ꯀꯦꯁꯜꯂꯣ꯫" "ꯍꯥꯏꯒꯨꯝꯗꯅ ꯐꯥꯔꯁꯤꯔꯥ ꯈꯪꯗꯦ꯫" ꯃꯈꯨꯠ ꯑꯅꯤꯗꯣ ꯇꯨꯡꯗ ꯂꯣꯟꯁꯤꯟꯅꯗꯨꯅ ꯅꯨꯡꯉꯥꯏꯕ ꯑꯁꯥꯒ ꯁꯥꯒꯠꯆꯔꯤ꯫ ꯔꯤꯅꯥꯅ, "ꯌꯥꯝ ꯉꯝꯃꯤ ꯊꯥꯖꯗꯅ꯫" "ꯈꯪꯗꯦ, ꯉꯥꯎꯔꯦꯗ ꯑꯩ꯫ ꯑꯁꯨꯝ ꯑꯁꯨꯝ ꯅꯨꯡꯁꯤꯔꯛꯇꯣꯔꯦ꯫" ꯃꯃꯤꯠ ꯎꯏꯁꯤꯟꯗꯨꯅ ꯂꯥꯎꯔꯛꯏ꯫ ꯃꯌꯥꯝ ꯋꯥ ꯋꯥ ꯂꯥꯎꯅ ꯅꯣꯛꯂꯤ꯫ ꯅꯨꯃꯤꯗꯥꯡꯒꯤ ꯃꯇꯝꯅꯤ꯫ ꯂꯟꯆꯦꯟꯕ ꯐꯃꯨꯡ ꯍꯤꯞꯊꯕꯒ ꯂꯥꯏꯖꯕꯨ ꯅꯤꯡꯁꯤꯡꯂꯛꯏ꯫ "ꯃꯁꯛꯅꯤ ꯀꯥꯏꯅ ꯅꯨꯡꯕꯨ ꯅꯨꯡꯁꯤꯅꯦ꯫" ꯂꯟꯆꯦꯟꯕ ꯉꯛꯅ, "ꯀꯩꯅꯣ ꯑꯩꯅ ꯅꯨꯄꯤꯒꯤ ꯋꯥꯈꯜ ꯆꯪꯂꯛꯏꯁꯤꯅ ꯀꯗꯣꯝꯗꯒꯤ? ꯑꯩꯒꯤ ꯋꯥꯈꯜ ꯍꯟꯊꯕ ꯌꯥꯗꯦ꯫ ꯑꯩꯒꯤ ꯄꯥꯟꯗꯝ ꯐꯪꯗꯕ ꯌꯥꯗꯦ꯫" ꯊꯣꯏꯕꯤ ꯃꯤꯡꯁꯦꯜ ꯃꯥꯡꯗ ꯌꯦꯡꯖꯗꯨꯅ, "ꯍꯌꯦꯡꯗꯤ ꯂꯟ ꯊꯥꯕꯜ ꯂꯥꯛꯀꯅꯤꯀꯣ? ꯂꯥꯛꯀꯅꯤ ꯍꯥꯏꯔꯝꯃꯤꯀꯣ?" ꯅꯣꯛꯐꯦꯠ ꯅꯣꯛꯐꯦꯠ ꯌꯦꯡꯖꯗꯨꯅ, "ꯀꯥꯟꯅꯗꯦ, ꯍꯌꯦꯡꯗꯤ ꯄꯥꯔꯂꯔꯗ ꯑꯣꯏꯅ ꯀꯦꯊꯒꯦ꯫" ꯑꯗꯨ ꯃꯉꯥꯏ ꯂꯥꯏꯖꯁꯨ ꯃꯣꯟ ꯀꯣꯟꯖꯗꯨꯅ, "ꯀꯩꯅꯣ ꯑꯩꯅ ꯃꯗꯨꯏ ꯅꯨꯄꯥꯗꯨꯗ ꯅꯤꯡꯁꯤꯡꯗꯨꯅ ꯑꯗꯨꯝ ꯂꯩꯔꯛꯏꯁꯤꯅ? ꯀꯩꯅꯣ ꯑꯩꯁꯤꯕꯨ ꯅꯨꯡꯁꯤꯔꯛꯇꯣꯏꯔꯣ? ꯀꯥꯟꯅꯗꯦ, ꯅꯨꯡꯁꯤꯔꯒ ꯊꯣꯛ ꯅꯨꯡꯁꯤ ꯍꯥꯏꯅꯤ꯫ ꯈꯪꯅꯤ, ꯍꯌꯦꯡꯗꯤ ꯊꯥꯕꯜꯗ ꯇꯞ ꯇꯥꯏ ꯀꯦꯊꯔꯒ ꯃꯗꯨꯏ ꯅꯨꯄꯥꯗ ꯃꯀꯣꯛ ꯉꯥꯎꯍꯟꯒꯦ꯫" ꯅꯣꯡꯉꯥꯜꯂꯗꯨꯅ ꯃꯍꯩ ꯃꯍꯩ ꯊꯥꯕꯜꯒꯤ ꯂꯥꯡꯅꯈꯤ꯫ ꯅꯨꯡꯊꯤꯜꯒꯤ ꯃꯇꯝ ꯌꯧꯔꯛꯂꯦ꯫ ꯔꯥꯖ ꯊꯥꯕꯜꯒꯤ ꯂꯣꯏꯁꯤꯜꯂꯗꯨꯅ ꯂꯟꯆꯦꯟꯕꯍꯣꯏꯗ ꯂꯥꯛꯂꯤ꯫ ꯊꯧꯕꯅ, "ꯏꯆꯥꯗꯤ ꯌꯥꯝ ꯅꯥꯟꯅ, ꯉꯁꯤꯅ ꯀꯗꯣꯝꯗꯅꯣ?" ꯔꯥꯖ ꯃꯔꯩ ꯇꯠꯂꯤ ꯇꯠꯂꯤ, "ꯄꯥꯕꯨꯡ, ꯉꯁꯤꯗꯤ ꯊꯕꯛ ꯑꯃ ꯂꯩꯕ꯫" "ꯆꯪꯉꯨ, ꯆꯪꯉꯨ꯫ ꯑꯃꯗꯨꯗꯤ ꯂꯣꯡꯅ ꯀꯦꯜꯍꯧꯔꯤꯕꯅꯤ꯫" "ꯍꯣꯏ, ꯍꯣꯏ, ꯄꯥꯕꯨꯡ꯫" ꯔꯥꯖ ꯆꯪꯂꯛꯇꯨꯅ, "ꯑꯣ, ꯌꯥꯝ ꯅꯨꯡꯉꯥꯏꯅ ꯂꯣꯡꯅ ꯀꯦꯜꯂꯝꯃꯤꯅꯦ꯫" ꯂꯟꯆꯦꯟꯕ ꯐꯨꯛ ꯍꯧꯒꯠꯇꯨꯅ, "ꯀꯌꯥꯝ ꯀꯨꯏꯔꯒꯦ ꯂꯥꯛꯄ?" "ꯂꯥꯛꯇ ꯉꯥꯏꯔꯤ꯫" ꯆꯪꯁꯤꯜꯂꯛꯇꯨꯅ ꯐꯝꯊꯩ꯫ "ꯍꯣꯔꯦꯟ ꯊꯥꯕꯜ ꯆꯣꯡꯕ ꯆꯠꯂꯨꯁꯤ꯫ ꯔꯣꯍꯤꯠ ꯍꯣꯏꯗꯤ ꯂꯩꯀꯥꯏ ꯂꯥꯂꯝꯕ ꯑꯣꯜꯍꯧꯗꯣꯔꯦ꯫" "ꯑꯁ, ꯂꯝꯅꯒ ꯂꯝ ꯂꯥꯞꯄꯅꯦ, ꯇꯣꯛꯂꯁꯤꯗ꯫ ꯍꯣꯔꯦꯟ ꯁ꯭ꯋꯥꯏꯗ ꯉꯥꯏꯍꯥꯛ ꯌꯦꯡꯂꯨꯔꯁꯤ꯫" "ꯅꯊꯧ ꯂꯩꯇꯗꯅ ꯀꯅꯥꯅ 1K ꯄꯤꯔꯝꯃꯣꯒꯦ? ꯄꯩꯁꯥ ꯃꯃꯜ ꯍꯟꯖꯤꯟꯗ꯭ꯔꯤꯐꯥꯎꯅꯦ ꯆꯣꯡꯗꯣꯏꯅꯤ꯫" "ꯑꯩꯈꯣꯏ ꯄꯄꯥꯅ ꯌꯥꯔꯛꯑꯣꯏꯌꯦ, ꯂꯝꯗꯣ ꯂꯥꯞꯃꯟꯈ꯭ꯔꯦꯕ꯫" "ꯉꯁꯤꯗꯤ ꯍꯟꯁꯨ ꯍꯟꯖꯤꯜꯂꯛꯂꯣꯏꯗꯕꯗ꯫" ꯂꯟꯆꯦꯟꯕ ꯉꯛꯅ, "ꯀꯩꯒꯤ?" "ꯏꯃꯥꯟꯅꯕꯗ ꯄꯥꯎ ꯐꯥꯎꯅꯔꯦ, ꯃꯣꯏꯗ ꯑꯍꯤꯡ ꯂꯦꯛꯂꯒ ꯉꯟꯇꯥ ꯍꯜꯂꯛꯂꯗꯕꯅꯤ꯫" ꯂꯟꯆꯦꯟꯕ ꯁꯨꯒꯠꯇꯨꯅ, "ꯑꯗꯨꯃ ꯍꯥꯏꯔꯅꯨ, ꯀꯥꯟꯅꯔꯔꯣꯏꯕꯣ, ꯇꯣꯛꯁꯤ, ꯋꯥ ꯃꯥꯡꯅꯕꯅꯤ꯫" ꯒꯨꯂꯥꯞ ꯆꯪꯂꯛꯇꯨꯅ, "ꯀꯩꯅꯣꯅꯦ, ꯅꯣꯏꯅ ꯋꯥ ꯃꯥꯡꯅꯕꯅꯤ ꯍꯥꯏꯗꯨꯅ?" ꯂꯟꯆꯦꯟꯕ ꯄꯥꯈꯠꯅ, "ꯑꯣ, ꯄꯨꯄꯨ, ꯀꯩꯁꯨ ꯅꯠꯇꯦꯗ꯫" ꯔꯥꯖ ꯂꯟꯆꯦꯟꯕꯗ ꯃꯃꯤꯠ ꯄꯩꯅ ꯌꯦꯡꯂꯝꯗꯨꯅ ꯒꯨꯂꯥꯞꯀꯤ ꯃꯅꯥꯛꯇ ꯆꯪꯂꯛꯇꯨꯅ, "ꯄꯨꯄꯨ, ꯉꯁꯤꯗꯤ ꯏꯃꯥꯟꯅꯕꯒ ꯄꯨꯟꯁꯦ ꯍꯥꯏꯕ꯫ ꯍꯣꯁꯇꯦꯜꯗ ꯂꯩꯃꯤꯟꯅꯔꯨꯕ ꯏꯃꯥꯟꯅꯕꯁꯤꯡꯗꯣ ꯅꯨꯡꯗꯥꯡ ꯆꯥꯛ ꯆꯔꯥ ꯑꯃ ꯆꯥꯁꯤ ꯍꯥꯏꯅꯕ, ꯑꯗꯨꯏꯅꯦ꯫" "ꯏꯍꯦ, ꯑꯗꯨꯕꯨ ꯌꯥꯎꯔꯨꯆꯣ ꯀꯩꯗꯧꯔꯒꯦ?" ꯔꯥꯖ ꯃꯀꯣꯛ ꯈꯣꯠꯇꯨꯅ, "ꯑꯗ, ꯄꯨꯄꯨ꯫" ꯂꯟꯆꯦꯟꯕꯗꯤ ꯄꯥꯈꯠꯅ ꯍꯧꯒꯠꯇꯨꯅ ꯇꯧꯐꯝ ꯈꯪꯗ ꯂꯦꯞꯂꯤ꯫ "ꯑꯗ ꯀꯩꯗꯧꯔꯕ? ꯍꯥꯏꯌꯨꯅꯦ, ꯍꯥꯏꯌꯨꯅꯦ꯫" "ꯑꯗ, ꯄꯨꯄꯨ, ꯏꯃꯥꯟꯅꯕꯗꯣ ꯂꯝ ꯈꯔ ꯂꯥꯞꯄꯦ, ꯍꯟꯕ ꯐꯔꯛ ꯇꯥꯅꯤ, ꯃꯣꯏꯗ ꯂꯦꯛꯑꯣ ꯍꯥꯏꯕ꯫" ꯂꯟꯆꯦꯟꯕ ꯄꯥꯈꯠꯅ ꯃꯈꯨꯠ ꯑꯃ ꯁꯥꯎ, "ꯄꯨꯄꯨ, ꯄꯄꯥ ꯍꯣꯏꯅ ꯌꯥꯗ꯭ꯔꯗꯤ ꯆꯠꯂꯣꯏꯗ, ꯌꯥꯔꯗꯤ ꯆꯠꯀꯦ ꯄꯨꯄꯨ꯫" "ꯆꯠꯇ ꯌꯥꯗꯕꯗꯤ ꯅꯠꯇꯦ ꯄꯨꯄꯨ, ꯀꯨꯏꯅ ꯊꯦꯡꯅꯔꯨꯗ꯭ꯔꯕꯗꯨꯗ ꯍꯥꯏꯔꯛꯄꯅꯦ, ꯁꯨꯝ ꯏꯆꯝ ꯆꯝꯅ꯫" ꯔꯥꯖꯗꯤ ꯂꯟꯆꯦꯟꯕꯒꯤ ꯃꯇꯧꯗꯨꯗ ꯀꯥꯎꯅꯤꯡꯕꯅ ꯃꯈꯣꯡꯗꯣ ꯈꯣꯡꯕꯤ ꯇꯥꯁꯤꯜꯂꯒ ꯈꯥꯡꯂꯤ꯫ ꯒꯨꯂꯥꯞꯁꯨ ꯃꯁꯨꯒꯤ ꯃꯇꯧꯗꯨ ꯎꯕꯗ ꯅꯣꯛꯐꯦꯠ ꯇꯧꯅ, "ꯅꯪ ꯄꯄꯥꯗ ꯍꯥꯏꯕꯤꯒꯦꯁꯦ꯫ ꯑꯗꯣ ꯃꯤ ꯃꯌꯨꯝꯗ ꯂꯩꯔꯒ ꯉꯥꯎꯗꯤ ꯉꯥꯎꯁꯤꯟꯅꯒꯅꯨꯀꯣ꯫ ꯏꯔꯦꯟꯖꯅ ꯂꯩꯌꯨ꯫ ꯅꯣꯡꯉꯥꯟꯕꯒ ꯂꯥꯛꯎ, ꯀꯥꯔꯟ ꯇꯧꯅꯨꯀꯣ꯫" ꯂꯟꯆꯦꯟꯕ ꯍꯔꯥꯎꯅ, ꯄꯥꯈꯠꯄ ꯐꯖ, "ꯍꯣꯏ ꯄꯨꯄꯨ꯫" ꯒꯨꯂꯥꯞ ꯍꯦꯛ ꯊꯣꯛꯈꯤꯕꯒ ꯔꯥꯖ ꯁꯥꯎꯅ ꯂꯟꯆꯦꯟꯕꯒꯤ ꯃꯊꯨꯟꯗ ꯕꯨꯛ ꯂꯥꯎꯅ ꯀꯥꯎꯔꯛꯏ꯫ "ꯑꯁ!" ꯂꯟꯆꯦꯟꯕ ꯃꯊꯨꯟꯗ ꯄꯥꯏꯗꯨꯅ ꯁꯨꯒꯠꯂꯤ꯫ "ꯑꯁ! ꯅꯄꯥꯔꯣ? ꯊꯥꯕꯜꯒ ꯀꯥꯎ ꯉꯝꯗ ꯇꯣꯛꯄ ꯇꯥꯔꯦ꯫" ꯔꯥꯖ ꯂꯟꯆꯦꯟꯕꯒꯤ ꯃꯇꯧꯗꯨꯗ ꯅꯣꯛꯊꯔꯛꯏ꯫ "ꯐꯔꯕꯅꯦ ꯌꯥꯗ꯭ꯔꯗꯤ, ꯑꯩꯒꯤ ꯄꯣꯂꯥꯡꯈꯣꯛ ꯑꯣꯏꯅꯕ꯫" ꯂꯟꯆꯦꯟꯕ ꯁꯨꯒꯠꯇꯅ, "ꯅꯪ ꯑꯣꯏꯅ ꯁꯤꯅꯤ ꯉꯁꯤ꯫ ꯑꯁ! ꯅꯥꯕꯗ ꯌꯥꯗ꯭ꯔꯦꯗ꯫ ꯁꯤꯌꯥ, ꯙꯞꯇꯤ ꯆꯠꯅꯤꯡꯗꯕꯒꯁꯨ ꯁꯥꯗꯅ꯫ ꯆꯠꯅꯤꯡꯕꯅꯗꯤ ꯃꯊꯨꯟ ꯈꯣꯠꯂꯝꯅꯤ꯫" ꯂꯟꯆꯦꯟꯕ ꯅꯣꯛꯐꯦꯠ ꯇꯧꯅ, "ꯑꯁ, ꯄꯨꯄꯨꯅ ꯆꯩꯔꯛꯀꯗ꯭ꯔꯥ ꯄꯥꯈꯠꯄꯅꯤꯗ꯫ ꯆꯣꯡꯗꯤ ꯆꯣꯡꯅꯤꯡꯉꯤꯅꯤ ꯀꯩꯅꯣ ꯑꯩꯈꯣꯏꯁꯨ꯫ ꯅꯠꯇꯦꯅꯦ, ꯉꯥꯏꯈꯣ꯫ ꯊꯣꯏꯕꯤ ꯍꯣꯏꯁꯨ ꯉꯁꯤ ꯆꯣꯡꯅꯤ ꯍꯥꯏꯕꯅꯤ꯫ ꯀꯗꯣꯝꯗꯅꯣ ꯆꯠꯇꯣꯏꯁꯤꯕꯣ? ꯊꯣꯏꯕꯤꯕꯨꯗꯤ ꯅꯛꯑꯦ꯫" ꯂꯟꯆꯦꯟꯕꯁꯨ ꯏꯀꯥꯏꯔꯞ ꯍꯦꯛ ꯍꯥꯏꯕꯗꯤ ꯉꯝꯗꯕꯅꯤꯅ, "ꯅꯪꯕꯨ ꯕꯤꯁꯅꯨꯄꯨꯔꯗꯒꯤ ꯅꯨꯄꯤꯗꯣ ꯄꯥꯝꯃꯤꯗꯥꯏꯅꯦ?" "ꯍꯣꯏꯅꯦ, ꯉꯔꯥꯡꯗꯤ ꯃꯪꯗ ꯔꯣꯃꯥꯟꯁꯇꯤ ꯃꯩꯗꯒ ꯅꯦꯠꯂꯝꯃꯤ꯫" "ꯑꯍꯣ, ꯐꯔꯦ, ꯑꯗꯨ ꯑꯣꯏꯅ ꯂꯨꯝꯃꯨꯔꯁꯤ꯫ ꯍꯣꯏꯗ, ꯊꯣꯏꯕꯤꯗꯤ ꯏꯅꯛ ꯅꯛꯄꯁꯤꯕꯨ, ꯑꯗꯨꯝ ꯎꯗꯅ ꯂꯩꯔꯕꯁꯤꯕꯨ꯫" ꯒꯨꯂꯥꯞꯁꯨ ꯊꯧꯕꯗ ꯍꯥꯏꯅꯗꯨꯅ ꯂꯟꯆꯦꯟꯕ ꯍꯣꯏ ꯆꯠꯄꯗ ꯌꯥꯈꯤ꯫ ꯁꯟꯙ꯭ꯌꯥꯒꯤ ꯃꯇꯝꯅꯤ꯫ ꯑꯉꯥꯟꯕꯗꯒꯤ ꯑꯃꯝꯕ ꯁꯦꯠꯅꯕ ꯃꯇꯝꯅꯤ꯫ ꯊꯧꯕꯅ, "ꯅꯣꯏꯕꯨ ꯆꯠꯂꯣꯗ, ꯆꯥꯛꯅꯤ ꯍꯥꯏꯕꯗꯥꯏꯅꯦ?" ꯔꯥꯖ ꯑꯃꯗꯤ ꯂꯟꯆꯦꯟꯕ ꯌꯦꯡꯅꯗꯨꯅ ꯅꯣꯛꯐꯦꯠ ꯇꯧꯏ꯫ ꯂꯟꯆꯦꯟꯕꯅ, "ꯂꯣꯏꯁꯤꯜꯂꯦ ꯕꯕꯥ, ꯊꯣꯛꯂꯗꯧꯅꯤ꯫ ꯀꯔꯤ ꯂꯝꯗꯅꯦꯕ ꯆꯥꯅꯗꯣꯏꯁꯤꯅ?" ꯔꯥꯖꯅ, "ꯕꯤꯁꯅꯨꯄꯨꯔꯗꯅꯦ ꯄꯥꯕꯨꯡ꯫" ꯂꯝꯗꯨ ꯄꯜꯂꯛꯄꯗ ꯊꯧꯕ ꯈꯪꯍꯧꯗꯦ, ꯃꯁꯥꯗꯣ ꯁ꯭ꯋꯥꯏ ꯂꯥꯎꯗꯨꯅ ꯇꯨ ꯆꯨꯡꯈꯤꯕ꯫ ꯒꯨꯂꯥꯞ ꯄꯩꯁꯥ ꯈꯔ ꯂꯧꯊꯣꯛꯇꯨꯅ ꯄꯤ꯫ "ꯊꯧꯕ, ꯏꯁꯨꯗ ꯒꯥꯔꯤ ꯁꯣꯗꯣ ꯄꯤꯕꯤꯔꯣꯗꯅ꯫" "ꯍꯣꯏ꯫" ꯁꯣꯗꯣ ꯄꯤꯔꯕ ꯃꯇꯨꯡ, "ꯏꯆꯥꯊꯣꯏ, ꯃꯤ ꯃꯌꯨꯝꯗ ꯂꯩꯔꯒ ꯉꯥꯎꯁꯤꯟꯅꯒꯅꯨ꯫ ꯒ꯭ꯌꯥꯟ ꯇꯥꯅ ꯂꯩꯌꯨ꯫ ꯃꯇꯝꯒꯤ ꯑꯉꯥꯎꯕꯗ ꯇꯥꯎꯅꯨꯀꯣ꯫ ꯕꯕꯥꯕꯨ ꯅꯨꯡꯉꯥꯏꯇꯅꯕ ꯊꯕꯛꯇꯤ ꯑꯃꯠꯇ ꯇꯧꯔꯛꯀꯅꯨ꯫" "ꯕꯕꯥ, ꯑꯩ ꯕꯕꯥꯒ ꯄꯨꯄꯨꯒꯒꯤ ꯃꯥꯌꯣꯛꯇ ꯅꯆꯥ ꯊꯕꯛ ꯀꯔꯤꯁꯨ ꯇꯧꯔꯨꯏ꯫" ꯃꯆꯥꯒꯤ ꯃꯀꯣꯛ ꯅꯥꯟꯊꯕꯤꯗꯨꯅ, "ꯐꯔꯦ, ꯐꯔꯦ, ꯆꯠꯂꯨꯔꯣ꯫ ꯃꯝꯁꯨ ꯃꯝꯁꯤꯜꯂꯛꯂꯦ꯫ ꯒꯥꯔꯤꯗꯣ ꯐꯖꯅ ꯌꯦꯡꯂꯒ ꯊꯧꯀꯣ꯫" "ꯍꯣꯏ, ꯕꯕꯥ꯫" ꯂꯟꯆꯦꯟꯕ ꯍꯣꯏ ꯆꯠꯈ꯭ꯔꯕ ꯃꯇꯨꯡ ꯒꯨꯂꯥꯞꯁꯨ ꯀꯥꯗ ꯆꯪꯈꯤ꯫ ꯑꯗꯨꯕꯨ ꯃꯆꯤ ꯂꯦꯡꯗ ꯂꯦꯞꯇꯨꯅ ꯂꯩꯍꯧꯔꯤꯕ ꯊꯧꯕ, ꯊꯥꯏꯅꯒꯤ ꯄꯥꯔꯤꯒ ꯉꯥꯎꯃꯤꯟꯅꯈꯤꯕ, ꯂꯥꯡꯃꯤꯟꯅꯈꯤꯕ ꯃꯌꯥꯝꯗꯣ ꯅꯤꯡꯁꯤꯡꯂꯛꯇꯨꯅ ꯅꯣꯛꯐꯦꯠ ꯇꯧꯖꯔꯤ꯫ ꯃꯤꯀꯨꯞꯇꯨꯗ ꯅꯥꯎꯕꯤꯕꯨ ꯅꯤꯡꯁꯤꯡꯂꯛꯇꯨꯅ ꯋꯥꯔꯧꯅ, "ꯅꯪꯗꯤ ꯑꯩꯒꯤ ꯃꯔꯨꯞ ꯅꯠꯇꯦ꯫ ꯅꯪꯗꯤ ꯑꯩꯒꯤ ꯌꯦꯛꯅꯕꯅꯦ, ꯌꯦꯛꯅꯕ꯫ ꯐꯠꯇ꯭ꯔꯕ, ꯅꯪꯒꯤ ꯐꯥꯊꯕ ꯉꯝꯗ꯭ꯔꯕ ꯋꯥꯈꯜ꯫ ꯅꯥꯎꯕꯤꯕꯨ ꯀꯌꯥꯒꯤ ꯃꯇꯤꯛ ꯑꯋꯥꯕ ꯄꯤꯈꯤꯕ꯫ ꯑꯋꯥꯕꯒꯤ ꯃꯊꯛꯇ ꯑꯋꯥꯕ ꯑꯗꯨꯝ ꯄꯤꯗꯨꯅ ꯂꯥꯛꯄꯅꯦ꯫ ꯅꯥꯎꯕꯤꯒꯤ ꯃꯤꯠꯂꯨꯒꯤ ꯄꯤ ꯀꯪꯍꯟꯈꯤꯗꯕ ꯅꯍꯥꯛꯇꯤ ꯑꯩꯒꯤ ꯌꯦꯛꯅꯕꯅꯦ꯫" ꯁꯥꯎꯅ ꯃꯈꯨꯠꯇ ꯇꯥꯁꯤꯟꯗꯨꯅ, "ꯅꯪꯒꯤ ꯐꯠꯇ꯭ꯔꯕ ꯏ ꯑꯩꯒꯤ ꯏꯆꯥꯊꯣꯏꯗ ꯃꯆꯦꯠ ꯑꯃꯠꯇ ꯄꯛꯍꯜꯂꯣꯏ꯫" ꯊꯧꯕ ꯃꯈꯨꯠꯇ ꯊꯥꯗꯣꯛꯇꯨꯅ ꯁꯣꯔ ꯍꯣꯟꯊ ꯅꯤꯡꯉꯝꯗ, "ꯅꯠꯇꯦ, ꯑꯩꯒꯤ ꯏꯆꯥꯊꯣꯏ ꯑꯩꯒꯤꯅꯤ, ꯑꯩꯅ ꯄꯣꯛꯆꯕ꯫ ꯃꯤꯐꯠꯇ ꯑꯗꯨꯒꯤ ꯃꯥꯡꯗꯗꯤ ꯏꯆꯥ ꯂꯦꯞꯍꯜꯂꯣꯏ꯫ ꯃꯥꯅꯦ, ꯑꯩꯒꯤ ꯏꯆꯥꯅꯦ, ꯏꯄꯥꯒꯤ ꯂꯟꯅꯤ ꯃꯍꯥꯛꯇꯤ꯫" ꯊꯣꯏꯕꯤ ꯅꯤꯡꯊꯤꯅ ꯀꯦꯖꯔꯕ ꯃꯇꯨꯡ ꯃꯤꯡꯁꯦꯜ ꯌꯦꯡꯗꯨꯅ ꯁꯥꯔꯤ ꯁꯦꯠꯂꯤ꯫ "ꯑꯁ, ꯆꯦ ꯊꯣꯏꯕꯤ, ꯈꯨꯐꯖ ꯑꯃ!" ꯃꯣꯏ ꯃꯣꯏꯔꯥꯡꯊꯣꯏꯕꯤꯅꯕꯨ ꯆꯦꯗꯒꯤ ꯍꯦꯜꯂꯝꯗ꯭ꯔꯅꯦ?" ꯊꯣꯏꯕꯤ ꯑꯃꯨꯛ ꯍꯟꯅ ꯃꯤꯁꯦꯜꯗ ꯌꯦꯡꯗꯨꯅ ꯃꯣꯃꯣꯟ ꯅꯣꯛꯅ, "ꯉꯁꯤꯗꯤ ꯅꯇꯩꯗꯣ ꯐꯥꯔꯒꯦꯅ ꯍꯦꯛꯇ ꯀꯦꯔꯕꯅꯦ꯫ ꯑꯩꯒꯤ ꯊꯃꯣꯏꯁꯦ ꯃꯥꯅ ꯂꯧꯕꯤꯅꯕ ꯍꯥꯏꯗꯨꯅ ꯅꯪꯉꯣꯟꯗ ꯀꯦꯕꯤꯌꯨ ꯍꯥꯏꯔꯤꯁꯤꯅꯦ꯫ ꯍꯣ ꯍꯥꯏꯗ꯭ꯔꯁꯨ ꯉꯁꯤꯗꯤ ꯆꯦꯒꯤ ꯊꯃꯣꯏꯗꯣ ꯃꯥꯅ ꯍꯨꯈ꯭ꯔꯅꯤ꯫" ꯁꯥꯔꯤ ꯁꯦꯠꯆꯤꯟꯕ ꯂꯣꯏꯔꯕ ꯃꯇꯨꯡ ꯃꯤꯁꯦꯜ ꯌꯦꯡꯗꯨꯅ, "ꯌꯥꯔꯕ?" "ꯌꯥꯔꯦ ꯆꯦ, ꯑꯋꯥꯠꯄ ꯌꯥꯎꯗ꯭ꯔꯦ꯫" ꯊꯣꯏꯕꯤ ꯃꯣꯃꯣꯟ ꯅꯣꯛꯅ, "ꯂꯟ, ꯑꯩ ꯅꯪꯕꯨ ꯂꯥꯛꯄ ꯉꯥꯏꯔꯝꯒꯅꯤꯌꯦ꯫ ꯂꯥꯛꯄꯤꯌꯨꯀꯣ ꯂꯟ꯫" ꯊꯃꯣꯏꯗ ꯆꯦꯠꯅ ꯁꯣꯟꯖꯈꯤ꯫ ꯂꯥꯏꯖꯁꯨ ꯇꯞꯇꯥꯏ ꯀꯦꯊꯔꯒ ꯊꯣꯛꯂꯛꯏ꯫ ꯂꯥꯏꯖ ꯎꯕꯗ ꯄꯥꯔꯤ ꯐꯝꯂꯝꯕꯗꯒꯤ, "ꯊꯥꯕꯜꯒ ꯊꯣꯛꯄ ꯌꯥꯔꯣꯏ, ꯆꯪꯉꯣ꯫"